ꯄꯥꯏꯇꯦ ꯑꯃ ꯃꯍꯥꯛꯀꯤ ꯂꯣꯏꯅꯕꯤꯒꯤ ꯅꯨꯄꯤꯒ ꯂꯣꯏꯅꯅ ꯏꯝꯐꯥꯜ ꯃꯃꯥ ꯈꯨꯔꯨꯝꯕ ꯂꯥꯛꯈ꯭ꯔꯦ꯫ ꯀꯨꯀꯤ ꯑꯃꯁꯨꯡ ꯃꯩꯇꯩꯒꯤ ꯃꯔꯛꯇ ꯊꯣꯛꯈꯤꯕ ꯀꯥꯡꯂꯨꯞꯀꯤ ꯏꯔꯥꯡꯅ ꯅꯍꯥꯟ ꯃꯈꯩ ꯆꯪꯊꯣꯛ ꯆꯪꯁꯤꯟ ꯌꯥꯅꯔꯨꯗ꯭ꯔꯕ ꯇꯨꯡꯗ, ꯃꯩꯇꯩꯅ ꯏꯝꯐꯥꯜ ꯑꯁꯤ ꯀꯥꯡꯂꯨꯞ ꯈꯨꯗꯤꯡꯃꯛꯀꯤ ꯑꯣꯄꯟ ꯑꯣꯏꯔꯦ ꯍꯥꯏꯅ ꯂꯥꯎꯊꯣꯛꯈꯤꯕꯒꯤ ꯃꯇꯨꯡ ꯏꯟꯅ, ꯃꯩꯇꯩ ꯅꯨꯄꯤ ꯂꯧꯕ ꯄꯥꯏꯇꯦ ꯑꯃ ꯉꯁꯤ ꯅꯨꯃꯤꯠ ꯌꯨꯡꯕ ꯃꯇꯨꯡꯗ ꯃꯍꯥꯛꯀꯤ ꯐꯦꯃꯤꯂꯤꯒ ꯂꯣꯏꯅꯅ ꯅꯨꯄꯤꯒꯤ ꯃꯃꯥ ꯈꯨꯔꯨꯝꯕ ꯂꯥꯛꯈ꯭ꯔꯦ꯫ ꯄꯥꯏꯇꯦ ꯅꯨꯄꯥ ꯑꯗꯨꯒꯤ ꯃꯃꯤꯡ ꯑꯦꯟꯊꯣꯅꯤ ꯅꯥꯎꯂꯣꯛ, 40 ꯀꯧꯏ꯫ ꯃꯍꯥꯛꯅ ꯆꯨꯔꯥꯆꯥꯟꯄꯨꯔꯒꯤ ꯊꯥꯂꯣꯟ ꯑꯦꯁꯦꯝꯕ꯭ꯂꯤ ꯀꯟꯁꯇꯤꯇ꯭ꯋꯦꯟꯁꯤꯗꯒꯤꯅꯤ꯫ ꯁꯣꯁꯤꯌꯦꯜ ꯑꯦꯛꯇꯤꯚꯤꯁ ꯑꯣꯏꯅ ꯃꯇꯝ ꯀꯌꯥꯒꯤ ꯃꯃꯥꯡꯗꯒꯤ ꯊꯕꯛ ꯇꯧꯔꯛꯄꯅꯤ꯫ ꯃꯍꯥꯛꯀꯤ ꯂꯣꯏꯅꯕꯤ ꯑꯗꯨꯒꯤ ꯃꯤꯡꯅ ꯑꯣꯀ꯭ꯔꯝ ꯖꯌꯥ ꯀꯧꯏ꯫ ꯃꯆꯥ ꯑꯃ ꯂꯩꯔꯦ꯫ ꯃꯍꯥꯛ ꯁꯤꯡꯖꯃꯩ ꯆꯤꯉꯥꯃꯈꯥ ꯌꯥꯡꯂꯦꯝ ꯂꯩꯀꯥꯏꯗꯒꯤꯅꯤ꯫ ꯃꯈꯣꯏꯅ ꯅꯍꯥꯟ ꯃꯈꯩ ꯗꯦꯜꯂꯤꯗ ꯂꯩꯔꯨꯕꯅꯤ꯫ ꯃꯅꯤꯄꯨꯔ ꯂꯩꯉꯥꯛꯅ ꯈꯨꯗꯣꯡꯊꯤꯕ ꯑꯃꯠꯇ ꯊꯣꯛꯍꯜꯂꯣꯏ ꯍꯥꯏꯅ ꯐꯣꯡꯗꯣꯔꯛꯄ ꯑꯃꯁꯨꯡ ꯃꯩꯇꯩꯁꯤꯡꯅ ꯏꯝꯐꯥꯜꯗ ꯂꯥꯛꯄꯗ ꯀꯔꯤꯃꯠꯇ ꯑꯀꯤꯕ ꯄꯣꯛꯅꯤꯡꯉꯥꯏ ꯂꯩꯇꯦ ꯍꯥꯏꯔꯛꯄ ꯃꯇꯨꯡ ꯏꯟꯅ, ꯃꯍꯥꯛꯀꯤ ꯂꯣꯏꯅꯕꯤꯒꯤ ꯃꯃꯥ ꯈꯨꯔꯨꯝꯖꯕꯒ ꯂꯣꯏꯅꯅ ꯊꯧꯖꯥꯜ ꯂꯧꯍꯧꯅꯕ ꯑꯦꯌꯥꯔꯄꯣꯔꯠꯇꯒꯤ ꯂꯥꯛꯄꯅꯤ꯫ ꯃꯍꯥꯛ ꯅꯨꯃꯤꯠ ꯅꯤꯅꯤ ꯍꯨꯝꯅꯤ ꯏꯝꯐꯥꯜꯗ ꯂꯩꯈꯤꯒꯅꯤ, ꯂꯩꯉꯥꯛꯀꯁꯨ ꯋꯥꯔꯤ ꯁꯥꯟꯅꯈꯤꯒꯅꯤ ꯍꯥꯏꯔꯤ꯫ ꯃꯁꯥꯃꯛꯀꯤ ꯂꯣꯏꯅꯕꯤ ꯊꯥꯡꯅ ꯊꯤꯜꯂꯝꯂꯒ ꯆꯦꯜꯂꯛꯄꯗ ꯒꯥꯔꯤꯅ ꯇꯛꯄꯗ ꯁꯤꯔꯦ꯫ ꯆꯉꯥꯡꯉꯩ ꯇꯦꯖꯄꯨꯔ ꯃꯌꯥꯏ ꯂꯩꯀꯥꯏꯗꯒꯤ ꯂꯥꯏꯔꯦꯟꯂꯥꯛꯄꯝ ꯑꯣꯡꯕꯤ ꯔꯣꯍꯤꯅꯤ ꯀꯧꯕꯤ ꯃꯁꯥꯒꯤ ꯆꯍꯤ 60 ꯔꯣꯝ ꯁꯨꯔꯕ ꯅꯨꯄꯤ ꯑꯃ ꯊꯥꯡꯅ ꯊꯤꯜꯂꯝꯂꯒ ꯇꯨꯡꯗ ꯅꯥꯟꯊꯣꯛꯇꯨꯅ ꯆꯦꯜꯂꯛꯄ ꯃꯄꯨꯔꯣꯏꯕ ꯃꯤꯅꯤ ꯇ꯭ꯔꯛ ꯑꯃꯅ ꯇꯛꯄꯗꯒꯤ ꯃꯐꯝ ꯑꯗꯨꯗ ꯂꯩꯈꯤꯗ꯭ꯔꯦ꯫ ꯂꯩꯈꯤꯗ꯭ꯔꯕ ꯅꯨꯄꯥ ꯑꯗꯨꯒꯤ ꯃꯃꯤꯡ ꯂꯥꯏꯔꯦꯟꯂꯥꯛꯄꯝ ꯕꯤꯗꯨ, 60, ꯑꯄꯣꯛꯄꯒꯤ ꯃꯤꯡ ꯂꯩꯈꯤꯗ꯭ꯔꯕ ꯕꯤꯔꯣ ꯀꯧꯏ꯫ ꯆꯉꯥꯡꯉꯩ ꯇꯦꯖꯄꯨꯔ ꯃꯌꯥꯏ ꯂꯩꯀꯥꯏꯗꯒꯤꯅꯤ꯫ ꯃꯍꯥꯛꯀꯤ ꯂꯣꯏꯅꯕꯤꯕꯨ ꯊꯥꯡꯅ ꯊꯤꯜꯂꯝꯂꯕ ꯇꯨꯡꯗ ꯇꯨ ꯋꯤꯂꯔ ꯒꯥꯔꯤ ꯑꯃ ꯇꯣꯡꯗꯨꯅ ꯅꯥꯟꯊꯣꯔꯛꯈꯤ꯫ ꯑꯗꯨꯕꯨ ꯒꯣꯂꯥꯏ ꯑꯃ ꯂꯩꯁꯤꯜꯂꯛꯄꯗ ꯃꯤꯅꯤ ꯇ꯭ꯔꯛ ꯑꯗꯨꯒ ꯊꯦꯡꯒꯥꯏꯅꯈꯤ ꯑꯃꯁꯨꯡ ꯃꯐꯝ ꯑꯗꯨꯃꯛꯇꯗ ꯊꯧꯗꯣꯛ ꯑꯗꯨꯅ ꯃꯔꯝ ꯑꯣꯏꯔꯒ ꯂꯩꯈꯤꯗ꯭ꯔꯦ ꯍꯥꯏꯔꯤ꯫ ꯅꯨꯄꯤ ꯑꯗꯨ ꯃꯤꯌꯥꯝꯅ ꯍꯣꯁꯄꯤꯇꯥꯜꯗ ꯄꯨꯈꯠꯇꯨꯅ ꯂꯥꯏꯀꯠꯅꯔꯤ꯫ ꯅꯥꯒꯥꯒꯤ ꯂꯝꯗ ꯖꯔꯃꯟ ꯇꯥꯏꯒꯔ ꯔꯣꯗ ꯁꯦꯝꯗꯅꯕ FNCC ꯑꯃꯁꯨꯡ JTC sign ꯇꯧꯅꯈ꯭ꯔꯦ꯫ Foothills Naga Coordination Committee, FNCC, Joint Tribe Council, JTC, ꯑꯃꯁꯨꯡ ꯃꯅꯤꯄꯨꯔ ꯂꯩꯉꯥꯛꯀꯤ ꯃꯤꯍꯨꯠ ꯌꯥꯎꯕ ꯃꯤꯐꯝ ꯑꯃ ꯆꯠꯂꯤꯕ ꯊꯥ ꯑꯁꯤꯒꯤ 20ꯗ ꯄꯥꯡꯊꯣꯛꯇꯨꯅ ꯑꯦꯒ꯭ꯔꯤꯃꯦꯟꯠ ꯁꯥꯏꯟ ꯇꯧꯅꯈ꯭ꯔꯦ꯫ ꯃꯤꯐꯝ ꯑꯗꯨꯗ ꯃꯅꯤꯄꯨꯔꯒꯤ ꯍꯧꯖꯤꯛ ꯑꯣꯏꯔꯤꯕ ꯏꯁꯨꯁꯤꯡꯒꯤ ꯃꯇꯥꯡꯗ ꯀꯨꯞꯅ ꯈꯟꯅꯈꯤ꯫ ꯃꯤꯐꯝ ꯑꯗꯨꯗ ꯁꯥꯏꯟ ꯇꯧꯅꯈꯤꯕ ꯑꯦꯒ꯭ꯔꯤꯃꯦꯟꯠ ꯑꯗꯨꯗ ꯌꯥꯎꯔꯤꯕ ꯋꯥꯐꯝꯁꯤꯡ ꯑꯗꯨꯗꯤ ꯅꯥꯒꯥꯁꯤꯡꯒꯤ ꯂꯝꯗ ꯖꯔꯃꯟ ꯇꯥꯏꯒꯔ ꯅꯠꯇ꯭ꯔꯒ ꯑꯟꯑꯣꯊꯣꯔꯥꯏꯖ ꯑꯣꯏꯕ ꯂꯝꯕꯤ ꯁꯦꯝꯗꯕ, ꯂꯣꯒꯤ ꯋꯥꯡꯃꯗ ꯂꯝꯕꯤ ꯁꯦꯝꯖꯤꯜꯂꯛꯈꯤꯕ ꯑꯃꯗꯤ ꯃꯃꯤꯡ ꯊꯣꯟꯖꯤꯜꯂꯛꯈꯤꯕ ꯑꯗꯨ ꯀꯨꯞꯅ ꯊꯤꯒꯠꯄꯒ ꯂꯣꯏꯅꯅ ꯂꯤꯒꯦꯜ ꯑꯦꯛꯁꯟ ꯂꯧꯈꯠꯄ, ꯅꯥꯒꯥꯁꯤꯡꯅ ꯈꯨꯟꯗꯥꯕ ꯃꯐꯝꯁꯤꯡꯒ ꯅꯛꯅꯅ ꯁꯁꯄꯦꯟꯁꯟ ꯑꯣꯐ ꯑꯣꯄꯔꯦꯁꯟ ꯁꯣꯗ ꯂꯩꯔꯤꯕ ꯒ꯭ꯔꯨꯞꯁꯤꯡꯒꯤ ꯗꯤꯖꯤꯒꯅꯦꯇꯦꯗ ꯀꯦꯝꯞ ꯁꯥꯗꯕ, ꯁꯣꯗ ꯂꯩꯕ ꯃꯤꯂꯤꯇꯦꯟꯠꯁꯤꯡ ꯅꯥꯒꯥ ꯑꯦꯔꯤꯌꯥꯁꯤꯡꯗ ꯆꯠꯊꯣꯛ ꯆꯠꯁꯤꯟ ꯇꯧꯕ ꯅꯠꯇ꯭ꯔꯒ ꯑꯣꯄꯔꯦꯁꯟ ꯇꯧꯕ ꯌꯥꯗꯕ, ꯀꯣꯟꯁꯥ ꯈꯨꯜꯗꯒꯤ ꯀꯧꯇ꯭ꯔꯨꯛ, ꯋꯥꯐꯣꯡꯗꯒꯤ ꯀꯥꯡꯆꯨꯞ ꯑꯃꯁꯨꯡ ꯆꯤꯡꯈꯣꯡꯗ ꯂꯩꯕ ꯏꯟꯇꯔ ꯚꯤꯂꯦꯖ ꯔꯣꯗꯁꯤꯡ ꯈꯨꯗꯛꯇ ꯌꯦꯡꯁꯤꯟꯕꯒ ꯂꯣꯏꯅꯅ ꯑꯁꯣꯏ ꯑꯉꯥꯝ ꯌꯥꯎꯗꯅ ꯆꯠꯊꯣꯛ ꯆꯠꯁꯤꯟ ꯌꯥꯍꯟꯕ, ꯅꯥꯒꯥꯁꯤꯡꯅ ꯈꯨꯟꯗꯥꯕ ꯅꯠꯇ꯭ꯔꯒ ꯅꯥꯒꯥꯒꯤ ꯂꯝꯗ ꯄꯣꯄꯤ ꯊꯥꯕ ꯌꯥꯍꯟꯗꯕ ꯑꯃꯗꯤ ꯈꯨꯗꯛꯇꯒꯤ ꯌꯥꯅꯔꯤꯕ ꯋꯥꯐꯝꯁꯤꯡ ꯊꯕꯛꯇ ꯑꯣꯟꯊꯣꯛꯄ ꯍꯥꯏꯕꯁꯤꯅꯤ꯫ FNCC ꯑꯃꯁꯨꯡ JTCꯒ ꯌꯥꯅꯈꯤꯕ ꯂꯩꯕꯅ ꯈꯨꯗꯛꯇꯒꯤ ꯂꯝꯕꯤ ꯊꯤꯡꯕ ꯑꯃꯁꯨꯡ ꯈꯣꯡꯖꯪ ꯆꯪꯁꯤꯟꯕꯒꯤ ꯊꯕꯛ ꯊꯧꯔꯝꯁꯤꯡ ꯃꯇꯝ ꯈꯔꯒꯤ ꯑꯣꯏꯅ ꯂꯦꯞꯄ ꯍꯥꯏꯕꯁꯤꯅꯤ꯫ ꯑꯦꯒ꯭ꯔꯤꯃꯦꯟꯠ ꯑꯁꯤꯗ FNCCꯒꯤ ꯀꯟꯚꯦꯅꯔ NG ꯑꯈꯤꯌꯨ, JTCꯒꯤ ꯀꯟꯚꯦꯅꯔ ꯃꯦꯔꯥꯖꯥꯎ ꯏꯟꯀꯥ ꯑꯃꯁꯨꯡ ꯃꯅꯤꯄꯨꯔ ꯂꯩꯉꯥꯛꯀꯤ ꯍꯣꯝ ꯁꯦꯀ꯭ꯔꯦꯇꯔꯤ ꯃꯌꯦꯡꯕꯝ ꯕꯦꯇꯣꯅ ꯈꯨꯌꯦꯛ ꯄꯤꯅꯈꯤ꯫ ꯆꯤꯡꯒꯤ ꯗꯤꯁꯇ꯭ꯔꯤꯛ ꯑꯅꯤꯗ ꯂꯝ ꯑꯦꯀꯔ 30ꯗ ꯊꯥꯔꯝꯕ ꯄꯣꯄꯤ ꯄꯥꯝꯕꯤ ꯌꯥꯟꯊꯠꯈ꯭ꯔꯦ꯫ ꯃꯅꯤꯄꯨꯔꯒꯤ ꯆꯤꯡꯒꯤ ꯗꯤꯁꯇ꯭ꯔꯤꯛ ꯑꯅꯤꯗ ꯐꯣꯔꯦꯁꯠ ꯗꯤꯄꯥꯔꯠꯃꯦꯟꯠ ꯑꯃꯁꯨꯡ ꯁꯦꯀ꯭ꯌꯨꯔꯤꯇꯤ ꯐꯣꯔꯁꯁꯤꯡ ꯑꯅꯤꯅ ꯈꯨꯠꯁꯝꯅꯗꯨꯅ ꯅꯨꯃꯤꯠ 2ꯅꯤ ꯆꯠꯊꯒꯗꯕ ꯀꯣꯑꯣꯔꯗꯤꯅꯦꯇꯦꯗ ꯑꯣꯄꯔꯦꯁꯟ ꯑꯃꯗ ꯂꯝ ꯑꯦꯀꯔ 30ꯗ ꯊꯥꯔꯝꯕ ꯄꯣꯄꯤ ꯄꯥꯝꯕꯤꯁꯤꯡ ꯌꯥꯟꯊꯠꯈ꯭ꯔꯦ꯫ ꯈꯣꯡꯊꯥꯡ ꯑꯁꯤ ꯆꯠꯊꯕꯗ ꯑꯥꯏꯟꯒꯤ ꯃꯇꯨꯡ ꯏꯟꯅ ꯑꯦꯛꯖꯤꯀ꯭ꯌꯨꯇꯤꯚ ꯃꯦꯖꯤꯁꯇ꯭ꯔꯦꯠꯁꯤꯡꯅ ꯌꯦꯡꯁꯤꯟꯈꯤ ꯍꯥꯏꯔꯤ꯫ ꯐꯦꯕ꯭ꯔꯨꯋꯥꯔꯤ 20ꯗ ꯁꯦꯀ꯭ꯌꯨꯔꯤꯇꯤ ꯄꯔꯁꯅꯦꯜ ꯑꯃꯁꯨꯡ ꯐꯣꯔꯦꯁꯠ ꯑꯣꯐꯤꯁꯤꯌꯦꯜꯁꯤꯡꯅ ꯑꯦꯛꯖꯤꯀ꯭ꯌꯨꯇꯤꯚ ꯃꯦꯖꯤꯁꯇ꯭ꯔꯦꯠ ꯑꯃꯒ ꯂꯣꯏꯅꯅ ꯆꯨꯔꯥꯆꯥꯟꯄꯨꯔ ꯗꯤꯁꯇ꯭ꯔꯤꯛꯀꯤ ꯍꯦꯡꯂꯦꯞ ꯄꯨꯂꯤꯁ ꯁ꯭ꯇꯦꯁꯟꯒꯤ ꯃꯈꯥꯗ ꯂꯩꯕ ꯃꯣꯟꯈꯦꯟ ꯑꯦꯔꯤꯌꯥꯗ ꯑꯥꯏꯟ ꯀꯥꯏꯅ ꯂꯝ ꯑꯦꯀꯔ 20ꯗ ꯊꯥꯔꯝꯕ ꯄꯣꯄꯤ ꯄꯥꯝꯕꯤꯁꯤꯡ ꯌꯥꯟꯊꯠꯈꯤ꯫ ꯗ꯭ꯔꯥꯏꯚ ꯑꯁꯤ ꯆꯤꯡꯒꯤ ꯗꯤꯁꯇ꯭ꯔꯤꯛꯁꯤꯡꯗ ꯑꯣꯄꯤꯌꯝ ꯀꯜꯇꯤꯚꯦꯁꯟ ꯊꯤꯡꯅꯕ ꯆꯠꯊꯕ ꯏꯟꯇꯦꯟꯁꯤꯐꯥꯏꯗ ꯗ꯭ꯔꯥꯏꯚꯀꯤ ꯁꯔꯨꯛ ꯑꯃꯅꯤ ꯍꯥꯏꯔꯤ꯫ ꯑꯃꯔꯣꯝꯗ, ꯁꯦꯅꯥꯄꯇꯤ ꯗꯤꯁꯇ꯭ꯔꯤꯛꯀꯤ ꯃꯥꯎ ꯄꯨꯂꯤꯁ ꯁ꯭ꯇꯦꯁꯟꯒꯤ ꯃꯈꯥꯗ ꯂꯩꯕ ꯀꯥꯝꯖꯣꯡ ꯍꯤꯜꯁ ꯔꯦꯟꯖꯇ ꯂꯝ ꯑꯦꯀꯔ 10ꯗ ꯊꯥꯔꯝꯕ ꯄꯣꯄꯤ ꯄꯥꯝꯕꯤꯁꯤꯡ ꯌꯥꯟꯊꯠꯈꯤ꯫ ꯑꯣꯄꯔꯦꯁꯟ ꯑꯗꯨꯗ ꯄꯣꯄꯤ ꯊꯥꯕꯗ ꯁꯤꯖꯤꯟꯅꯕ ꯈꯥꯡꯄꯣꯛꯁꯪ ꯑꯍꯨꯝꯁꯨ ꯃꯥꯡꯍꯟꯈꯤ꯫ ꯑꯣꯐꯤꯁꯤꯌꯦꯜꯁꯤꯡꯅ ꯍꯥꯏꯕ ꯃꯇꯨꯡ ꯏꯟꯅ, ꯑꯦꯛꯖꯤꯀ꯭ꯌꯨꯇꯤꯚ ꯃꯦꯖꯤꯁꯇ꯭ꯔꯦꯠꯅ ꯁꯔꯨꯛ ꯌꯥꯗꯨꯅ ꯑꯥꯏꯟꯅ ꯌꯥꯗꯕ ꯃꯑꯣꯡꯗ ꯄꯣꯄꯤ ꯊꯥꯕꯁꯤꯡ ꯌꯥꯟꯊꯠꯅꯕ ꯍꯣꯠꯅꯔꯤ꯫ ꯁ꯭ꯇꯦꯠ ꯑꯁꯤꯒꯤ ꯆꯤꯡꯒꯤ ꯗꯤꯁꯇ꯭ꯔꯤꯛꯁꯤꯡꯗ ꯅꯥꯔꯀꯣꯇꯤꯛꯁ ꯄ꯭ꯔꯗꯛꯁ ꯑꯃꯁꯨꯡ ꯁꯄ꯭ꯂꯥꯏ ꯆꯦꯟ ꯊꯤꯡꯅꯕ ꯑꯁꯤꯒꯨꯝꯕ ꯑꯣꯄꯔꯦꯁꯟꯁꯤꯡ ꯑꯁꯤ ꯆꯠꯊꯕꯅꯤ꯫ ꯑꯣꯊꯣꯔꯤꯇꯤꯅ ꯔꯤꯃꯣꯠ ꯐꯣꯔꯦꯁꯠꯀꯤ ꯑꯦꯔꯤꯌꯥꯁꯤꯡꯗ ꯄꯣꯄꯤ ꯑꯃꯨꯛ ꯍꯟꯅ ꯊꯥꯗꯅꯕ ꯁꯔꯚꯤꯂꯦꯟꯁ ꯑꯃꯁꯨꯡ ꯏꯟꯐꯣꯔꯃꯦꯁꯟ ꯑꯦꯛꯁꯟꯁꯤꯡ ꯍꯦꯟꯅ ꯀꯟꯅ ꯆꯠꯊꯒꯅꯤ ꯍꯥꯏꯔꯤ꯫ CM Khemchand ꯗꯦꯜꯂꯤꯒꯤꯗꯃꯛ ꯏꯝꯐꯥꯜ ꯊꯥꯗꯣꯛꯈ꯭ꯔꯦ꯫ MLA ꯕꯨꯡꯖꯥꯒꯤꯜ ꯕꯥꯜꯇꯦ ꯂꯩꯈꯤꯗꯕꯒꯤ ꯑꯋꯥꯕ ꯐꯣꯡꯈ꯭ꯔꯦ꯫ ꯊꯥꯂꯣꯟ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA ꯕꯨꯡꯖꯥꯒꯤꯜ ꯕꯥꯜꯇꯦ ꯂꯩꯈꯤꯗ꯭ꯔꯦ ꯍꯥꯏꯅꯔꯨꯔꯕ ꯃꯇꯨꯡꯗ ꯃꯤꯍꯨꯟ ꯂꯩꯔꯤ ꯑꯃꯨꯛ ꯍꯥꯏꯅꯔꯛꯄꯗꯒꯤ ꯂꯩꯉꯥꯛꯀꯤ ꯑꯣꯏꯕ ꯊꯕꯛ ꯊꯧꯔꯝꯁꯤꯡ ꯃꯈꯥ ꯆꯠꯊꯕ ꯑꯣꯏꯅ ꯆꯤꯐ ꯃꯤꯅꯤꯁꯇꯔ ꯈꯦꯝꯆꯥꯟ ꯗꯦꯜꯂꯤꯒꯤꯗꯃꯛ ꯏꯝꯐꯥꯜ ꯊꯥꯗꯣꯛꯈ꯭ꯔꯦ꯫ ꯃꯍꯥꯛꯅ ꯏꯝꯐꯥꯜ ꯊꯥꯗꯣꯛꯂꯝꯗꯥꯏꯗ MLA ꯑꯁꯤ ꯂꯩꯈꯤꯗ꯭ꯔꯦ ꯍꯥꯏꯕ ꯀꯟꯐꯥꯔꯝ ꯇꯧꯔꯛꯄꯗꯒꯤ ꯑꯋꯥꯕ ꯐꯣꯡꯕꯒꯤ ꯃꯦꯁꯦꯖ ꯑꯃꯁꯨ ꯊꯥꯗꯣꯔꯛꯈ꯭ꯔꯦ꯫ ꯄꯥꯎ ꯑꯁꯤꯅ ꯃꯈꯥ ꯇꯥꯅ ꯍꯥꯏ, ꯆꯤꯐ ꯃꯤꯅꯤꯁꯇꯔ Y Khemchand ꯃꯍꯥꯛꯀꯤ ꯁꯦꯀ꯭ꯔꯦꯇꯔꯤ ꯑꯃꯁꯨꯡ ꯑꯇꯣꯞꯄ ꯑꯣꯐꯤꯁꯤꯌꯦꯜ ꯑꯃꯒ ꯃꯈꯣꯏ ꯑꯍꯨꯝ ꯉꯁꯤ ꯅꯨꯡꯊꯤꯜ ꯄꯨꯡ 3 ꯇꯥꯕꯗ ꯏꯝꯐꯥꯜ ꯊꯥꯗꯣꯛꯈꯤ꯫ ꯍꯟꯗꯛꯀꯤ ꯆꯤꯐ ꯃꯤꯅꯤꯁꯇꯔꯒꯤ ꯈꯣꯡꯆꯠ ꯑꯁꯤ ꯈ꯭ꯋꯥꯏꯗꯒꯤ ꯊꯕꯛ ꯌꯥꯝꯕ ꯑꯣꯏꯒꯗꯧꯔꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍ ꯎꯅꯕꯇ ꯅꯠꯇꯅ ꯑꯇꯩ ꯃꯤꯅꯤꯁꯇꯔ ꯃꯌꯥꯝ ꯑꯃꯁꯨ ꯃꯍꯥꯛꯅ ꯃꯊꯪ ꯃꯊꯪ ꯎꯅꯒꯗꯧꯔꯤ꯫ ꯎꯅꯒꯗꯧꯔꯤꯕꯁꯤꯡ ꯑꯗꯨꯒꯤ ꯃꯅꯨꯡꯗ ꯗꯤꯐꯦꯟꯁ ꯃꯤꯅꯤꯁꯇꯔ ꯔꯥꯖꯅꯥꯊ ꯁꯤꯡ, Union Transport and Highways Minister Nitin Gadkari, BJPꯒꯤ national president Nitin ꯅꯕꯤꯟ ꯑꯃꯗꯤ ꯑꯇꯩ ꯐꯪꯁꯅꯔꯤ ꯀꯌꯥꯁꯨ ꯈꯣꯡꯆꯠ ꯑꯁꯤꯗ ꯎꯅꯒꯅꯤ꯫ ꯃꯍꯥꯛ ꯊꯥ ꯑꯁꯤꯒꯤ 23ꯗ ꯏꯝꯐꯥꯜꯗ ꯍꯜꯂꯛꯄ ꯌꯥꯏ꯫ ꯃꯍꯥꯛꯅ ꯍꯦꯛ ꯍꯜꯂꯛꯄꯒ ꯂꯩꯉꯥꯛ ꯆꯥꯎꯊꯣꯛꯀꯅꯤ ꯍꯥꯏꯔꯤ꯫ ꯑꯃꯔꯣꯝꯗ CMꯅ ꯊꯥꯗꯣꯔꯛꯄ ꯑꯋꯥꯕ ꯐꯣꯡꯕꯒꯤ ꯆꯦꯔꯣꯜ ꯑꯃꯗ ꯍꯥꯏꯔꯤꯕꯅ ꯂꯩꯈꯤꯗ꯭ꯔꯕ MLA ꯕꯥꯜꯇꯦ ꯃꯤꯌꯥꯝꯒꯤ ꯃꯤꯍꯨꯠ ꯑꯃ ꯑꯣꯏꯕꯇ ꯅꯠꯇꯅ ꯄꯨꯟꯁꯤ ꯆꯨꯞꯄ ꯃꯅꯤꯄꯨꯔ ꯆꯥꯎꯈꯠꯍꯟꯅꯕ ꯊꯧꯔꯥꯡ ꯀꯌꯥ ꯂꯧꯈꯠꯇꯨꯅ ꯂꯥꯛꯈꯤꯕ ꯂꯨꯆꯤꯡꯕꯅꯤ꯫ ꯃꯍꯥꯛꯅ ꯆꯣꯛꯊꯕ ꯅꯥꯏꯗꯅ ꯃꯤꯑꯣꯏ ꯀꯌꯥꯒꯤ ꯄꯨꯟꯁꯤꯗ ꯑꯍꯣꯡꯕ ꯄꯨꯔꯛꯅꯕ ꯍꯣꯠꯅꯗꯨꯅ ꯂꯥꯛꯈꯤ꯫ ꯃꯍꯥꯛꯀꯨꯝꯕ ꯂꯨꯆꯤꯡꯕ ꯑꯃ ꯂꯩꯈꯤꯗꯕ ꯍꯥꯏꯕꯁꯤ ꯏꯃꯨꯡ ꯃꯅꯨꯡ ꯑꯃꯁꯨꯡ ꯊꯥꯂꯣꯟ ꯑꯦꯁꯦꯝꯕ꯭ꯂꯤ ꯀꯟꯁꯇꯤꯇ꯭ꯌꯨꯑꯦꯟꯁꯤ ꯈꯛ ꯅꯠꯇꯅ ꯃꯅꯤꯄꯨꯔ ꯄꯨꯝꯕꯒꯤ ꯑꯆꯧꯕ ꯃꯥꯡꯖꯕ ꯑꯃꯅꯤ꯫ ꯄꯨꯛꯆꯦꯜ ꯁꯦꯡꯕ ꯑꯃꯁꯨꯡ ꯃꯤꯌꯥꯝꯒꯤ ꯌꯥꯏꯐꯅꯕꯇ ꯈꯟꯕ ꯂꯨꯆꯤꯡꯕ ꯑꯃ ꯃꯥꯡꯖꯔꯦ ꯍꯥꯏꯔꯤ꯫ ꯏꯟꯗꯤꯌꯥꯒꯤ ꯃꯣꯇꯣꯔ ꯚꯦꯍꯤꯀꯜ ꯄꯣꯂꯤꯁꯤ ꯅꯣꯔꯠ ꯏꯁꯇ ꯚꯨꯠ ꯊꯣꯛꯄꯒ ꯃꯥꯟꯅꯔꯦ꯫ ꯏꯟꯖꯤꯟ ꯅꯝꯕꯔ ꯑꯃꯁꯨꯡ ꯆꯦꯁꯤꯁ ꯅꯝꯕꯔ ꯆꯞ ꯃꯥꯟꯅꯕ ꯒꯥꯔꯤ 15,849 ꯅꯣꯔꯠ ꯏꯁ ꯁ꯭ꯇꯦꯠꯁꯤꯡꯗ ꯊꯦꯡꯅꯔꯦ꯫ ꯆꯦꯁꯤꯁ ꯅꯝꯕꯔ ꯑꯃꯁꯨꯡ ꯏꯟꯖꯤꯟ ꯅꯝꯕꯔ ꯆꯞ ꯃꯥꯟꯅꯕ ꯒꯥꯔꯤ 16,000 ꯔꯣꯝ ꯑꯋꯥꯡ ꯅꯣꯡꯄꯣꯛ ꯁ꯭ꯇꯦꯠꯁꯤꯡꯒꯤ ꯇꯣꯉꯥꯟ ꯇꯣꯉꯥꯟꯕ ꯃꯐꯝꯁꯤꯡꯗ ꯔꯦꯖꯤꯁꯇꯔ ꯇꯧꯔꯝꯕ ꯊꯦꯡꯅꯔꯦ ꯍꯥꯏꯅ Controller and Auditor General, CAGꯒꯤ ꯔꯤꯄꯣꯔꯠꯅ ꯐꯣꯡꯗꯣꯛꯂꯤ꯫ CAGꯒꯤ ꯔꯤꯄꯣꯔꯠꯅ ꯍꯥꯏ, ꯃꯅꯤꯄꯨꯔ ꯌꯥꯎꯅ ꯑꯋꯥꯡ ꯅꯣꯡꯄꯣꯛꯀꯤ ꯇꯣꯉꯥꯟ ꯇꯣꯉꯥꯟꯕ ꯁ꯭ꯇꯦꯠꯁꯤꯡꯗ ꯚꯥꯍꯟ ꯗꯦꯇꯥꯕꯦꯁꯀꯤ ꯔꯦꯀꯣꯔꯗ ꯆꯦꯛ ꯇꯧꯕꯗ ꯆꯦꯁꯤꯁ ꯑꯃꯁꯨꯡ ꯏꯟꯖꯤꯟ ꯅꯝꯕꯔ ꯆꯞ ꯃꯥꯟꯅꯕ ꯒꯥꯔꯤ 15,849 ꯇꯣꯉꯥꯟ ꯇꯣꯉꯥꯟꯕ ꯁ꯭ꯇꯦꯠꯁꯤꯡꯗ ꯔꯦꯖꯤꯁꯇꯔ ꯇꯧꯔꯝꯕ ꯊꯦꯡꯅꯈꯤ꯫ ꯍꯥꯏꯔꯤꯕ ꯒꯥꯔꯤꯁꯤꯡ ꯑꯗꯨꯒꯤ ꯃꯅꯨꯡꯗ ꯒꯥꯔꯤ 12,112ꯗꯤ ꯅꯣ ꯑꯣꯕꯖꯦꯛꯁꯟ ꯁꯥꯔꯇꯤꯐꯤꯀꯦꯠ ꯌꯥꯎꯗꯅ ꯑꯁꯥꯝꯗ ꯔꯦꯖꯤꯁꯇꯔ ꯇꯧꯔꯝꯕ ꯊꯦꯡꯅꯈꯤ꯫ ꯏꯟꯗꯤꯌꯥꯒꯤ ꯑꯣꯏꯅ ꯒꯥꯔꯤ ꯈꯨꯗꯤꯡꯃꯛ ꯃꯁꯥꯒꯤ ꯇꯣꯞ ꯇꯣꯞꯄ ꯔꯦꯖꯤꯁꯇ꯭ꯔꯦꯁꯟ ꯅꯝꯕꯔ ꯂꯩꯒꯗꯕꯅꯤ꯫ ꯀꯔꯤꯒꯨꯝꯕ ꯃꯤꯑꯣꯏ ꯑꯃꯅ ꯂꯩꯐꯝ ꯍꯣꯡꯕ ꯇꯥꯔꯕꯗꯤ, ꯃꯤꯑꯣꯏ ꯑꯗꯨꯅ ꯂꯩꯔꯝꯂꯤꯕ ꯁ꯭ꯇꯦꯠ ꯑꯗꯨꯗ ꯇꯧꯕ ꯔꯦꯖꯤꯁꯇ꯭ꯔꯦꯁꯟ ꯀꯦꯟꯁꯦꯜ ꯇꯧꯔꯒ ꯅꯧꯅ ꯂꯩꯒꯗꯧꯔꯤꯕ ꯁ꯭ꯇꯦꯠ ꯑꯗꯨꯗ ꯔꯦꯖꯤꯁꯇꯔ ꯇꯧꯒꯗꯕꯅꯤ꯫ ꯗꯤꯁꯇ꯭ꯔꯤꯛ ꯇ꯭ꯔꯥꯟꯁꯄꯣꯔꯠ ꯑꯣꯐꯤꯁꯁꯤꯡꯗ ꯇ꯭ꯔꯥꯟꯁꯄꯣꯔꯠ ꯚꯦꯍꯤꯀꯜ ꯄꯔꯃꯤꯠ ꯄꯤꯕꯗ ꯑꯁꯣꯏꯕ ꯀꯌꯥꯃꯔꯨꯝ ꯊꯦꯡꯅꯔꯛꯈꯤ꯫ ꯀꯨꯝꯖꯥ 2019ꯗꯒꯤ 2024 ꯐꯥꯎꯕꯗ ꯒꯥꯔꯤ 19,369 ꯔꯦꯖꯤꯁꯇꯔ ꯇꯧꯔꯛꯄꯒꯤ ꯃꯅꯨꯡꯗ ꯄꯔꯃꯤꯠ 16,105 ꯄꯤꯔꯝꯕ ꯊꯦꯡꯅꯈꯤ꯫ ꯁ꯭ꯀꯨꯜ ꯕꯁꯁꯤꯡꯗ ꯄꯤꯕ ꯀꯣꯟꯇ꯭ꯔꯦꯛ ꯀꯦꯔꯤꯌꯔ ꯄꯔꯃꯤꯠꯀꯤ ꯃꯇꯥꯡꯗꯁꯨ ꯑꯁꯣꯏꯕ ꯀꯌꯥꯃꯔꯨꯝ ꯂꯩꯔꯝꯕ ꯊꯦꯡꯅꯈꯤ꯫ ꯀꯣꯟꯇ꯭ꯔꯦꯛ ꯀꯦꯔꯤꯌꯔ ꯄꯔꯃꯤꯠ ꯄꯥꯏꯔꯕ ꯒꯥꯔꯤꯁꯤꯡ ꯑꯇꯣꯡꯃꯜ ꯂꯧꯔꯒ ꯃꯐꯝ ꯑꯃꯗꯒꯤ ꯑꯇꯣꯞꯄ ꯃꯐꯝ ꯑꯃꯗ ꯆꯦꯟꯕꯒꯤ ꯃꯍꯨꯠꯇ ꯄꯨꯟꯅ ꯋꯥꯏꯕ ꯌꯥꯏ꯫ ꯑꯁꯥꯝꯒꯤ ꯑꯣꯏꯅ ꯗꯤꯁꯇ꯭ꯔꯤꯛ ꯅꯤꯄꯥꯟꯗ ꯁ꯭ꯀꯨꯜ ꯕꯁꯁꯤꯡꯗ ꯑꯦꯖꯨꯀꯦꯁꯅꯦꯜ ꯏꯟꯁꯇꯤꯇ꯭ꯌꯨꯁꯟ ꯕꯁ ꯄꯔꯃꯤꯠ ꯄꯤꯕꯒꯤ ꯃꯍꯨꯠꯇ ꯀꯣꯟꯇ꯭ꯔꯦꯛ ꯀꯦꯔꯤꯌꯔ ꯄꯔꯃꯤꯠ ꯑꯣꯏꯅ ꯄꯤꯔꯝꯕ ꯊꯦꯡꯅꯈꯤ꯫ ꯃꯊꯧ ꯇꯥꯕ ꯐꯤꯠꯅꯦꯁ ꯇꯦꯁꯠꯁꯤꯡꯗ ꯑꯃꯠꯇ ꯇꯧꯗꯅ ꯄꯔꯃꯤꯠ ꯄꯤꯔꯝꯕꯅꯤ ꯍꯥꯏꯔꯤ꯫ ꯔꯤꯄꯣꯔꯠ ꯑꯁꯤꯅ ꯃꯈꯥ ꯇꯥꯅ ꯍꯥꯏ, ꯑꯋꯥꯡ ꯅꯣꯡꯄꯣꯛꯀꯤ ꯁ꯭ꯇꯦꯠ ꯈꯔꯗ ꯂꯩꯉꯥꯛꯀꯤ ꯇ꯭ꯔꯥꯟꯁꯄꯣꯔꯠ ꯗꯤꯄꯥꯔꯠꯃꯦꯟꯠꯅ ꯆꯂꯥꯏꯕ ꯒꯥꯔꯤ ꯃꯁꯤꯡꯗꯒꯤ ꯂꯅꯥꯏ ꯃꯤꯑꯣꯏꯁꯤꯡꯅ ꯆꯂꯥꯏꯕ ꯒꯥꯔꯤꯅ ꯃꯁꯤꯡ ꯀꯥ ꯍꯦꯟꯅ ꯌꯥꯝꯈꯠꯂꯛꯄ ꯊꯦꯡꯅꯔꯦ꯫ ꯀꯃꯔꯁꯤꯌꯦꯜ ꯚꯦꯍꯤꯀꯜ ꯂꯥꯈ 1.29ꯒꯤ ꯃꯅꯨꯡꯗ 29,560ꯅ ꯃꯣꯇꯣꯔ ꯚꯦꯍꯤꯀꯜ ꯇꯦꯛꯁ ꯊꯤꯗꯕ ꯃꯔꯝꯅ ꯀꯨꯝꯖꯥ 2024ꯒꯤ ꯃꯥꯔꯆ ꯐꯥꯎꯕꯗ ꯂꯨꯄꯥ ꯀ꯭ꯔꯣꯔ 61.28ꯀꯤ ꯇꯦꯛꯁ ꯇꯣꯜꯂꯦ꯫ ꯑꯈꯟꯅꯕ ꯗꯤꯁꯇ꯭ꯔꯤꯛ ꯅꯤꯄꯥꯟꯗ ꯒꯥꯔꯤ ꯂꯥꯈ 1.51ꯗꯒꯤ ꯃꯣꯇꯣꯔ ꯚꯦꯍꯤꯀꯜ ꯇꯦꯛꯁ ꯈꯣꯝꯒꯠꯇꯕꯅ ꯂꯩꯉꯥꯛꯀꯤ ꯁꯦꯟꯒꯥꯎꯗ ꯀꯥꯔꯛꯀꯗꯕ ꯂꯨꯄꯥ ꯀ꯭ꯔꯣꯔ 3.79 ꯑꯔꯦꯝꯕꯗ ꯃꯥꯡꯍꯜꯂꯦ ꯍꯥꯏꯔꯤ꯫ ꯄ꯭ꯂꯥꯁꯇꯤꯛ ꯕꯣꯇꯜꯅ ꯊꯣꯛꯍꯜꯂꯤꯕ ꯏꯁꯨꯁꯤꯡ ꯊꯤꯡꯅꯕ ꯕꯣꯇꯜ ꯑꯍꯥꯡꯕ ꯀꯦꯖꯤ ꯑꯃꯗ ꯂꯨꯄꯥ 17ꯇ ꯈꯣꯝꯖꯤꯟꯕꯒꯤ ꯊꯕꯛ ꯍꯧꯔꯒꯅꯤ, ꯖꯣꯏꯀꯤꯁꯟ꯫ ꯄ꯭ꯂꯥꯁꯇꯤꯛ ꯕꯣꯇꯜꯅ ꯑꯣꯏꯍꯜꯂꯤꯕ ꯏꯁꯨꯁꯤꯡ ꯊꯤꯡꯅꯕ ꯑꯍꯥꯡꯕ ꯄ꯭ꯂꯥꯁꯇꯤꯛ ꯀꯦꯖꯤ ꯑꯃꯗ ꯂꯨꯄꯥ 17ꯇ ꯈꯣꯝꯖꯤꯟꯕꯒꯤ ꯈꯣꯡꯊꯥꯡ ꯑꯊꯨꯕꯗ ꯍꯧꯗꯣꯛꯂꯒꯅꯤ꯫ ꯃꯁꯤꯅ ꯄꯣꯂꯨꯁꯟ ꯊꯣꯛꯍꯟꯒꯗꯕꯗꯒꯤ ꯉꯥꯛꯊꯣꯛꯄ ꯑꯗꯨꯒ ꯑꯊꯣꯠꯄ ꯁꯤꯟꯐꯝ ꯄꯤꯕ ꯉꯝꯒꯅꯤ ꯍꯥꯏꯅ ꯊꯥꯡꯃꯩꯕꯟ ꯀꯦꯟꯗ꯭ꯔꯒꯤ MLA ꯖꯣꯏꯀꯤꯁꯟꯅ ꯐꯣꯡꯗꯣꯛꯈ꯭ꯔꯦ꯫ Directorate of Environment and Climate Changeꯅ ꯊꯥꯡꯃꯩꯕꯟ ꯀꯦꯟꯗ꯭ꯔ ꯗꯤꯕꯂꯞꯃꯦꯟꯠ ꯑꯣꯔꯒꯅꯥꯏꯖꯦꯁꯟꯒ ꯈꯨꯠꯁꯝꯅꯗꯨꯅ ꯊꯥꯡꯃꯩꯕꯟ ꯀꯦꯟꯗ꯭ꯔꯒꯤ ꯀ꯭ꯂꯕꯁꯤꯡꯒꯤ ꯈꯨꯠꯊꯥꯡꯗ ꯄ꯭ꯂꯥꯁꯇꯤꯛ ꯕꯣꯇꯜ ꯕꯦꯡ ꯈꯨꯠꯁꯤꯟꯅꯕꯒ ꯃꯔꯤ ꯂꯩꯅꯅ MLA ꯖꯣꯏꯀꯤꯁꯟꯅ ꯋꯥꯐꯝ ꯑꯁꯤ ꯐꯣꯡꯗꯣꯛꯈꯤꯕꯅꯤ꯫ ꯈꯨꯌꯥꯊꯣꯡ ꯃꯜꯇꯤꯄꯔꯄꯣꯁ ꯍꯣꯜꯗ ꯄꯥꯡꯊꯣꯛꯈꯤꯕ ꯊꯧꯔꯝ ꯑꯗꯨꯒ ꯃꯔꯤ ꯂꯩꯅꯅ MLA ꯖꯣꯏꯀꯤꯁꯟꯅ ꯃꯈꯥ ꯇꯥꯅ ꯍꯥꯏꯈꯤꯕꯗ, ꯍꯧꯖꯤꯛ ꯊꯦꯡꯅꯔꯤꯕ ꯏꯁꯨꯁꯤꯡꯗ ꯍꯛꯆꯥꯡꯗ ꯁꯣꯛꯍꯜꯂꯤꯕꯁꯤꯡ ꯑꯁꯤ ꯃꯔꯨꯑꯣꯏꯕ ꯏꯁꯨ ꯑꯃꯅꯤ꯫ ꯄ꯭ꯂꯥꯁꯇꯤꯛꯀꯤ ꯄꯣꯠꯂꯝ ꯑꯩꯈꯣꯏꯅ ꯁꯤꯖꯤꯟꯅꯕꯗ ꯌꯥꯝꯅ ꯅꯨꯡꯉꯥꯏꯍꯜꯂꯤ꯫ ꯂꯨꯔꯤꯕꯗꯤ ꯍꯨꯟꯗꯣꯛꯐꯝ ꯈꯪꯗꯕꯒꯨꯝꯅ ꯇꯧꯔꯛꯄ ꯑꯁꯤꯅꯤ꯫ ꯃꯥꯂꯦꯝꯗ ꯍꯤꯡꯂꯤꯕ ꯑꯍꯤꯡꯕ ꯃꯤꯑꯣꯏꯈꯛ ꯅꯠꯇꯦ, ꯖꯤꯕ ꯄꯥꯟꯕ ꯃꯌꯥꯝ ꯑꯃꯁꯨ ꯍꯤꯡꯂꯤꯕꯅꯤ꯫ ꯄ꯭ꯂꯥꯁꯇꯤꯛ ꯕꯣꯇꯜ ꯁꯤꯖꯤꯟꯅꯕ ꯂꯣꯏꯔꯒ ꯃꯐꯝ ꯆꯥꯅ ꯊꯝꯕꯤꯌꯨ꯫ ꯋꯦꯁ ꯑꯣꯏꯅ ꯃꯥꯡꯍꯟꯈꯤꯒꯗꯕ ꯑꯗꯨꯗꯒꯤ ꯀꯥꯟꯅꯕ ꯂꯝꯕꯤꯗ ꯁꯤꯖꯤꯟꯅꯕ ꯌꯥꯕꯒꯤ ꯄꯥꯝꯕꯩ ꯂꯩꯒꯅꯤ꯫ ꯄ꯭ꯂꯥꯁꯇꯤꯛ ꯕꯣꯇꯜꯒꯤ ꯂꯩꯔꯤꯕ ꯏꯁꯨ ꯑꯁꯤ ꯈꯣꯡꯕꯥꯟ ꯅꯂꯥꯗ ꯄꯩꯁꯤꯜꯂꯛꯈꯤꯕꯁꯤꯡ ꯑꯁꯤ ꯀꯣꯊꯣꯛꯅꯕ ꯒꯚꯔꯟꯃꯦꯟꯠꯅ ꯄ꯭ꯂꯥꯁꯇꯤꯛ ꯕꯣꯇꯜ ꯑꯍꯥꯡꯕ ꯀꯦꯖꯤ ꯑꯃꯗ ꯂꯨꯄꯥ 17ꯇ ꯂꯩꯅꯕ ꯈꯣꯡꯊꯥꯡ ꯑꯊꯨꯕꯗ ꯍꯧꯗꯣꯛꯂꯒꯅꯤ꯫ ꯃꯁꯤꯅ ꯄ꯭ꯂꯥꯁꯇꯤꯛ ꯕꯣꯇꯜꯒꯤ ꯏꯁꯨ ꯂꯣꯏꯁꯤꯟꯕ ꯑꯃꯁꯨꯡ ꯀꯅꯥꯒꯨꯝꯕ ꯈꯔꯒꯤ ꯁꯦꯟꯃꯤꯠꯂꯣꯟꯁꯨ ꯑꯣꯏꯕ ꯌꯥꯍꯜꯂꯒꯅꯤ꯫ ꯑꯩꯈꯣꯏꯒꯤ ꯃꯍꯧꯁꯥꯒꯤ ꯐꯤꯕꯝ ꯀꯥꯏꯍꯟꯗꯅ ꯊꯝꯅꯕ ꯎ ꯌꯥꯟꯊꯠꯂꯦ ꯑꯃꯁꯨꯡ ꯎꯃꯪ ꯀꯣꯛꯊꯣꯛꯂꯦ ꯍꯥꯏꯅ ꯂꯥꯎꯕꯒꯤ ꯃꯍꯨꯠꯇ ꯎ ꯃꯉꯥ ꯌꯥꯟꯈꯤꯕꯗ ꯑꯩꯈꯣꯏꯅ ꯎ ꯆꯥꯔꯥ 10 ꯊꯥꯖꯤꯟꯁꯤ꯫ ꯎꯃꯪ ꯌꯣꯛꯈꯠꯁꯤ, ꯑꯐ ꯐꯠꯇ ꯇꯧꯔꯤꯕꯁꯤꯡ ꯑꯗꯨꯗ ꯑꯩꯈꯣꯏꯅ ꯁꯤꯡꯅꯔꯒ ꯊꯕꯛ ꯇꯧꯁꯤ ꯍꯥꯏꯈꯤ꯫ ꯊꯧꯔꯝ ꯑꯗꯨꯒ ꯃꯔꯤ ꯂꯩꯅꯅ Directorate of Environment and Climate Changeꯀꯤ director T ꯕ꯭ꯔꯖꯀꯨꯃꯥꯔꯅ ꯍꯥꯏꯈꯤꯕꯗ, ꯄ꯭ꯂꯥꯁꯇꯤꯛ ꯕꯣꯇꯜ ꯁꯤꯖꯤꯟꯅꯕ ꯂꯣꯏꯔꯒ ꯃꯐꯝ ꯆꯥꯗꯅ ꯍꯨꯟꯗꯣꯛꯂꯤꯕꯁꯤꯡ ꯑꯁꯤꯅ ꯏꯁꯤꯡ ꯑꯃꯗꯤ ꯂꯩꯅꯨꯡꯗ ꯐꯨꯝꯈ꯭ꯔꯕ ꯃꯇꯨꯡꯗ ꯊꯣꯛꯂꯛꯄ ꯃꯥꯏꯀ꯭ꯔꯣ ꯑꯃꯁꯨꯡ ꯅꯦꯅꯣ ꯄ꯭ꯂꯥꯁꯇꯤꯛꯁꯤꯡ ꯉꯥꯅ ꯆꯥꯔꯤ꯫ ꯑꯇꯩ ꯃꯅꯥ ꯃꯁꯤꯡꯗꯁꯨ ꯌꯥꯎꯁꯤꯜꯂꯤ, ꯑꯗꯨꯕꯨ ꯑꯃꯨꯛ ꯑꯩꯈꯣꯏ ꯃꯤꯑꯣꯏꯕꯅ ꯆꯥꯁꯤꯜꯂꯤꯕꯅꯤ꯫ ꯑꯍꯜꯁꯤꯡꯗꯤ ꯂꯥꯏꯔꯗꯅ ꯄꯣꯛꯄꯗ ꯉꯥꯏꯔꯤꯕ ꯑꯉꯥꯡ ꯐꯥꯎꯕ ꯃꯃꯥꯡꯗꯒꯤ ꯂꯧꯔꯛꯄ ꯑꯔꯨꯕ ꯂꯥꯏꯅꯥ ꯅꯥꯍꯟꯕꯒꯤ ꯃꯔꯝ ꯑꯣꯏꯔꯤꯕꯅꯤ ꯍꯥꯏꯈꯤ꯫ ꯗꯦꯜꯂꯤꯗ ꯂꯥꯏꯀꯠꯅꯔꯤꯕ MLA ꯕꯥꯜꯇꯦ ꯉꯁꯤ ꯂꯩꯈꯤꯗ꯭ꯔꯦ꯫ ꯁ꯭ꯇꯦꯠ ꯑꯁꯤꯗ ꯊꯣꯛꯈꯤꯕ ꯀꯨꯀꯤ ꯑꯃꯁꯨꯡ ꯃꯩꯇꯩ ꯑꯅꯤꯒꯤ ꯀꯥꯡꯂꯨꯞꯀꯤ ꯏꯔꯥꯡ ꯃꯅꯨꯡ ꯏꯪ 2023ꯒꯤ ꯃꯦ 4ꯗ ꯆꯤꯐ ꯃꯤꯅꯤꯁꯇꯔ ꯕꯪꯒ꯭ꯂꯣꯗ ꯃꯤꯇꯤꯡ ꯑꯃ ꯌꯥꯎꯔꯨꯔꯒ ꯂꯝꯐꯦꯜꯗ ꯂꯩꯕ ꯃꯍꯥꯛꯀꯤ ꯀ꯭ꯋꯥꯔꯇꯔ ꯇꯝꯅ ꯍꯜꯂꯛꯄꯒꯤ ꯂꯝꯕꯤꯗ ꯏꯝꯐꯥꯜꯒꯤ ꯔꯤꯝꯁ ꯔꯣꯗꯇ ꯃꯤꯌꯥꯝꯒꯤ ꯃꯣꯕ ꯑꯃꯅ ꯑꯦꯇꯦꯛ ꯇꯧꯕꯗꯒꯤ ꯑꯔꯨꯕ ꯐꯤꯕꯝꯗ ꯁꯣꯛꯇꯨꯅ ꯗꯦꯜꯂꯤꯒꯤ ꯒꯨꯔꯒꯥꯎꯟꯗ ꯂꯩꯕ ꯃꯦꯗꯥꯟꯇꯥ ꯃꯦꯗꯤꯀꯦꯜ ꯍꯣꯁꯄꯤꯇꯥꯜꯗ ꯂꯥꯏꯀꯠꯅꯔꯛꯈꯤꯕ ꯆꯨꯔꯥꯆꯥꯟꯄꯨꯔ ꯗꯤꯁꯇ꯭ꯔꯤꯛꯀꯤ ꯊꯥꯂꯣꯟ ꯀꯦꯟꯗ꯭ꯔꯒꯤ MLA ꯚꯨꯡꯖꯥꯒꯦꯜ ꯕꯥꯜꯇꯦ ꯉꯁꯤ ꯅꯨꯃꯤꯠ ꯌꯨꯡꯕ ꯃꯇꯨꯡ ꯄꯨꯡ 12ꯒ ꯃꯤꯅꯤꯠ 19 ꯇꯥꯕ ꯃꯇꯝꯗ ꯂꯩꯈꯤꯗ꯭ꯔꯦ꯫ MLA ꯑꯁꯤꯒꯤ ꯑꯅꯥꯕꯒꯤ ꯐꯤꯕꯝ ꯂꯨꯁꯤꯜꯂꯛꯄꯗꯒꯤ ꯊꯥ ꯑꯁꯤꯒꯤ 8ꯗ ꯑꯦꯌꯥꯔꯂꯤꯐꯠ ꯇꯧꯗꯨꯅ ꯗꯦꯜꯂꯤꯗ ꯂꯥꯏꯀꯠꯅꯅꯕ ꯄꯨꯈꯤꯕꯅꯤ꯫ MLA ꯑꯁꯤꯅ ꯂꯩꯈꯤꯗꯕꯗ N ꯕꯤꯔꯦꯟꯅ ꯊꯃꯣꯏ ꯁꯣꯛꯅ ꯑꯋꯥꯕ ꯐꯣꯡꯗꯣꯔꯛꯂꯤ꯫ ꯕ꯭ꯔꯥꯎꯟ ꯁꯨꯒꯔ ꯁꯣꯞ ꯀꯦꯁ 48ꯒ ꯂꯣꯏꯅꯅ ꯑꯅꯤ ꯐꯥꯔꯦ꯫ ꯁꯦꯅꯥꯄꯇꯤ ꯗꯤꯁꯇ꯭ꯔꯤꯛꯀꯤ ꯗ꯭ꯔꯒ ꯇ꯭ꯔꯥꯐꯤꯀꯤꯡꯒꯤ ꯃꯥꯌꯣꯛꯇ ꯁꯦꯀ꯭ꯌꯨꯔꯤꯇꯤ ꯐꯣꯔꯁꯅ ꯑꯈꯟꯅꯕ ꯊꯕꯛ ꯂꯧꯈꯠꯄ꯫ ꯐꯦꯕ꯭ꯔꯨꯋꯥꯔꯤꯒꯤ ꯇꯥꯡ 19ꯗ ꯅꯥꯀꯥ ꯆꯦꯛ ꯄꯣꯏꯟꯠ ꯑꯃꯗ ꯒꯥꯔꯤ ꯑꯃ ꯈꯥꯝꯗꯨꯅ ꯕ꯭ꯔꯥꯎꯟ ꯁꯨꯒꯔꯒ ꯂꯣꯏꯅꯅ ꯃꯤꯑꯣꯏ ꯑꯅꯤ ꯐꯥꯒꯠꯂꯦ ꯍꯥꯏꯔꯤ꯫ ꯄꯥꯎꯁꯤꯅ ꯍꯥꯏ, ꯁꯦꯅꯥꯄꯇꯤ ꯄꯨꯂꯤꯁ ꯁ꯭ꯇꯦꯁꯟꯒꯤ ꯃꯈꯥꯗ ꯂꯩꯕ T ꯈꯨꯂꯦꯟ ꯅꯥꯀꯥ ꯆꯦꯛ ꯄꯣꯏꯟꯠꯇ ꯄꯔꯁꯅꯦꯜꯁꯤꯡꯅ ꯔꯨꯇꯤꯟ ꯆꯦꯀꯤꯡ ꯇꯧꯕ ꯃꯇꯝꯗ ꯃꯈꯣꯡ ꯃꯔꯤ ꯄꯥꯟꯕ ꯒꯥꯔꯤ ꯑꯃ ꯈꯥꯝꯗꯨꯅ ꯆꯦꯛ ꯇꯧꯈꯤ꯫ ꯒꯥꯔꯤ ꯑꯗꯨ ꯆꯦꯛ ꯇꯧꯕ ꯃꯇꯝꯗ ꯒꯥꯔꯤ ꯃꯅꯨꯡꯗ ꯄꯨꯔꯛꯄ ꯕ꯭ꯔꯥꯎꯟ ꯁꯨꯒꯔ ꯁꯣꯞ ꯀꯦꯁ 48, ꯒ꯭ꯔꯥꯝ 660 ꯔꯣꯝ ꯐꯥꯒꯠꯄ ꯉꯝꯈꯤ ꯍꯥꯏꯔꯤ꯫ ꯐꯥꯔꯕ ꯃꯤꯑꯣꯏ ꯑꯗꯨꯗꯤ ꯔꯥꯏꯁ ꯈꯥꯟ, 22, ꯑꯃꯁꯨꯡ ꯃꯨꯁꯇꯥꯀꯤꯝ ꯑꯍꯃꯦꯗ, 23ꯅꯤ ꯍꯥꯏꯕ ꯈꯪꯕ ꯉꯝꯂꯦ꯫ ꯃꯈꯣꯏ ꯑꯅꯤ ꯀꯛꯆꯤꯡ ꯗꯤꯁꯇ꯭ꯔꯤꯛꯀꯤ ꯏꯔꯣꯡ ꯆꯦꯁꯥꯕ ꯃꯌꯥꯏ ꯂꯩꯀꯥꯏꯗꯒꯤꯅꯤ꯫ ꯁꯦꯀ꯭ꯌꯨꯔꯤꯇꯤ ꯐꯣꯔꯁꯅ ꯃꯈꯣꯏꯕꯨ ꯐꯥꯒꯠꯂꯕ ꯄꯣꯠꯂꯝꯁꯤꯡ ꯑꯗꯨꯒ ꯂꯣꯏꯅꯅ ꯔꯦꯖꯤꯁꯇ꯭ꯔꯦꯁꯟ ꯅꯝꯕꯔ AS01 AP 0631ꯒꯤ ꯀꯥꯔ ꯑꯃ, ꯃꯣꯕꯥꯏꯜ ꯐꯣꯟ ꯑꯅꯤ ꯑꯃꯁꯨꯡ ꯑꯥꯙꯥꯔ ꯀꯥꯔꯗ ꯑꯅꯤꯒ ꯂꯣꯏꯅꯅ ꯃꯔꯤ ꯂꯩꯅꯕ ꯄꯨꯂꯤꯁ ꯁ꯭ꯇꯦꯁꯟꯗ ꯁꯤꯟꯅꯈ꯭ꯔꯦ꯫ ꯊꯧꯗꯣꯛ ꯑꯁꯤꯒ ꯃꯔꯤ ꯂꯩꯅꯅ ꯀꯦꯁ ꯑꯃ ꯔꯦꯖꯤꯁꯇꯔ ꯇꯧꯗꯨꯅ ꯅꯥꯔꯀꯣꯇꯤꯛ ꯇ꯭ꯔꯦꯗ ꯑꯁꯤꯕꯨ ꯊꯤꯡꯅꯕ ꯁꯔꯚꯤꯂꯦꯟꯁ ꯃꯈꯥ ꯇꯥꯅ ꯆꯠꯊꯔꯤ ꯍꯥꯏꯅ ꯄꯥꯎ ꯑꯁꯤꯅ ꯃꯈꯥ ꯇꯥꯔꯤ꯫ BJPꯒꯤ ꯋꯥꯔꯀꯔꯁꯤꯡꯅ ꯔꯥꯍꯨꯜ ꯒꯥꯟꯙꯤꯗ ꯑꯃꯨꯕ ꯐꯤꯔꯥꯜ ꯎꯠꯇꯨꯅ ꯄ꯭ꯔꯣꯇꯦꯁ ꯇꯧꯈ꯭ꯔꯦ꯫ ꯅ꯭ꯌꯨ ꯗꯦꯜꯂꯤꯗ ꯄꯥꯡꯊꯣꯛꯄ AI ꯁꯃꯤꯠꯇ ꯏꯟꯗꯤꯌꯟ ꯌꯨꯊ ꯀꯣꯡꯒ꯭ꯔꯦꯁꯀꯤ ꯋꯥꯔꯀꯔꯁꯤꯡꯅ ꯐꯨꯔꯤꯠ ꯂꯧꯊꯣꯛꯂꯒ ꯄ꯭ꯔꯣꯇꯦꯁ ꯇꯧꯈ꯭ꯔꯕ ꯃꯇꯨꯡꯗ, BJPꯒꯤ ꯋꯥꯔꯀꯔꯁꯤꯡꯅ ꯉꯁꯤ ꯃꯨꯝꯕꯥꯏꯗ ꯀꯣꯡꯒ꯭ꯔꯦꯁ ꯂꯨꯆꯤꯡꯕ ꯔꯥꯍꯨꯜ ꯒꯥꯟꯙꯤꯗ ꯑꯃꯨꯕ ꯐꯤꯔꯥꯜ ꯎꯠꯇꯨꯅ ꯈꯣꯡꯖꯪ ꯆꯪꯁꯤꯟꯈ꯭ꯔꯦ꯫ ꯂꯣꯛ ꯁꯚꯥꯗ ꯂꯤꯗꯔ ꯑꯣꯐ ꯑꯣꯄꯣꯖꯤꯁꯟ ꯑꯣꯏꯅ ꯂꯩꯔꯤꯕ ꯔꯥꯍꯨꯜ ꯒꯥꯟꯙꯤꯅ ꯀꯨꯝꯖꯥ 2014ꯒꯤ RSS ꯗꯤꯐꯦꯃꯦꯁꯟ ꯀꯦꯁ ꯑꯃꯒ ꯃꯔꯤ ꯂꯩꯅꯅ ꯚꯤꯋꯥꯟꯗꯤ ꯑꯦꯗꯤꯁꯅꯦꯜ ꯁꯦꯁꯟ ꯀꯣꯔꯠꯇ ꯂꯥꯛꯄꯗ BJPꯒꯤ ꯋꯥꯔꯀꯔꯁꯤꯡꯅ ꯈꯣꯡꯖꯪ ꯆꯪꯁꯤꯟꯈꯤꯕꯅꯤ꯫ ꯔꯥꯍꯨꯜ ꯂꯥꯛꯇ꯭ꯔꯤꯉꯩꯒꯤ ꯃꯥꯡꯑꯣꯏꯅꯅ ꯂꯣꯀꯦꯜ ꯑꯦꯗꯃꯤꯅꯤꯁꯇ꯭ꯔꯦꯁꯟꯅ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯂꯧꯈꯠꯈꯤ꯫ ꯅꯥꯀꯜ ꯑꯃꯔꯣꯝꯗ BJPꯒꯤ ꯌꯨꯚ ꯃꯣꯔꯆꯥꯅ ꯉꯁꯤ ꯅ꯭ꯌꯨ ꯗꯦꯜꯂꯤꯗ ꯀꯣꯡꯒ꯭ꯔꯦꯁ ꯄꯥꯔꯇꯤꯒꯤ ꯃꯥꯌꯣꯛꯇ ꯇꯣꯈꯥꯏꯕ ꯄ꯭ꯔꯣꯇꯦꯁ ꯑꯃ ꯇꯧꯈ꯭ꯔꯦ꯫ ꯃꯃꯥꯡꯗ ꯏꯟꯗꯤꯌꯟ ꯌꯨꯊ ꯀꯣꯡꯒ꯭ꯔꯦꯁꯀꯤ ꯃꯦꯝꯕꯔ 10 ꯚꯥꯔꯠ ꯃꯥꯟꯗꯄꯝꯗ ꯆꯪꯁꯤꯟꯗꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯥꯌꯣꯛꯇ ꯁ꯭ꯂꯣꯒꯥꯟ ꯂꯧꯔꯨꯕꯒꯤꯗꯃꯛ ꯐꯥꯖꯤꯟꯗꯨꯅ ꯊꯝꯈꯤꯕꯅꯤ ꯍꯥꯏꯔꯤ꯫ VVP2ꯅ ꯃꯅꯤꯄꯨꯔ ꯑꯃꯁꯨꯡ ꯑꯋꯥꯡ ꯅꯣꯡꯄꯣꯛꯀꯤ ꯕꯣꯔꯗꯔ ꯑꯦꯔꯤꯌꯥꯁꯤꯡꯗ ꯁꯁꯇꯦꯅꯦꯕꯜ ꯗꯤꯕꯂꯞꯃꯦꯟꯠ ꯄꯨꯔꯛꯀꯅꯤ, ꯑꯃꯤꯠ ꯁꯥꯍ꯫ VVP2ꯅ ꯃꯅꯤꯄꯨꯔ ꯑꯃꯁꯨꯡ ꯑꯋꯥꯡ ꯅꯣꯡꯄꯣꯛꯀꯤ ꯕꯣꯔꯗꯔ ꯑꯦꯔꯤꯌꯥꯁꯤꯡꯗ ꯁꯁꯇꯦꯅꯦꯕꯜ ꯗꯤꯕꯂꯞꯃꯦꯟꯠ ꯄꯨꯔꯛꯀꯅꯤ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈ꯭ꯔꯦ꯫ ꯋꯥꯐꯝ ꯑꯁꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯆꯍꯤ 7 ꯆꯪꯅ ꯄꯥꯏꯈꯠꯀꯗꯕ ꯂꯨꯄꯥ ꯀ꯭ꯔꯣꯔ 6,839 ꯆꯪꯒꯗꯕ ꯚꯥꯏꯕ꯭ꯔꯦꯟꯠ ꯚꯤꯂꯦꯖ ꯄ꯭ꯔꯣꯒ꯭ꯔꯥꯝ 2, VVP2, ꯑꯁꯥꯝꯒꯤ ꯅꯥꯊꯨꯄꯨꯔ ꯈꯨꯡꯒꯪꯗ ꯂꯣꯟꯆ ꯇꯧꯕꯒꯤ ꯊꯧꯔꯝꯗ ꯐꯣꯡꯗꯣꯛꯈꯤꯕꯅꯤ꯫ ꯄꯟꯕ ꯌꯥꯕꯗꯤ, ꯌꯨꯅꯤꯌꯟ ꯍꯣꯝ ꯃꯤꯅꯤꯁꯇꯔꯅ ꯑꯄꯨꯟꯕ ꯁꯦꯟꯐꯝ ꯂꯨꯄꯥ ꯀ꯭ꯔꯣꯔ 6,839 ꯆꯪꯒꯗꯕ ꯚꯥꯏꯕ꯭ꯔꯦꯟꯠ ꯚꯤꯂꯦꯖ ꯄ꯭ꯔꯣꯒ꯭ꯔꯥꯝ 2 ꯂꯣꯟꯆ ꯇꯧꯈꯤꯕ ꯑꯁꯤꯗ ꯃꯅꯤꯄꯨꯔꯁꯨ ꯁꯔꯨꯛ ꯑꯃ ꯑꯣꯏꯅ ꯌꯥꯔꯤꯕꯅꯤ꯫ ꯐꯦꯖ ꯑꯅꯤꯁꯨꯕ ꯑꯁꯤꯒꯤ ꯃꯈꯥꯗ ꯕꯣꯔꯗꯔꯗ ꯂꯩꯕ ꯈꯨꯡꯒꯪꯁꯤꯡꯗ ꯂꯥꯁ ꯚꯤꯂꯦꯖ ꯑꯣꯏꯅ ꯂꯧꯗ꯭ꯔꯦ, ꯏꯟꯗꯤꯌꯥꯒꯤ ꯑꯣꯏꯅ ꯐꯥꯔꯁ ꯚꯤꯂꯦꯖ ꯑꯣꯏꯅ ꯂꯧꯔꯦ ꯍꯥꯏꯔꯤ꯫ VVP2 ꯑꯁꯤꯅ ꯃꯅꯤꯄꯨꯔꯒꯤ ꯕꯣꯔꯗꯔ ꯗꯤꯁꯇ꯭ꯔꯤꯛꯁꯤꯡꯗ ꯑꯈꯟꯅꯕ ꯃꯤꯠꯌꯦꯡ ꯊꯝꯒꯅꯤ꯫ ꯃꯁꯤꯒꯤ ꯃꯔꯨꯑꯣꯏꯕ ꯊꯧꯔꯥꯡꯁꯤꯡꯗꯤ ꯈꯨꯡꯒꯪꯁꯤꯡꯗ ꯑꯣꯜ ꯋꯦꯗꯔ ꯔꯣꯗ, ꯊꯛꯅꯕ ꯑꯐꯕ ꯏꯁꯤꯡ, ꯄꯨꯡ 24 ꯏꯂꯦꯛꯇ꯭ꯔꯤꯁꯤꯇꯤ ꯄꯤꯕ ꯑꯃꯁꯨꯡ ꯃꯣꯕꯥꯏꯜ ꯏꯟꯇꯔꯅꯦꯠ ꯆꯥꯗ 100 ꯐꯪꯍꯟꯅꯕ ꯊꯕꯛ ꯂꯧꯈꯠꯀꯅꯤ꯫ ꯒ꯭ꯔꯥꯁꯔꯨꯠ ꯂꯦꯚꯦꯜꯗ ꯏꯝꯄ꯭ꯂꯣꯏꯃꯦꯟꯠ ꯑꯃꯁꯨꯡ ꯑꯦꯖꯨꯀꯦꯁꯟꯒꯤ ꯈꯨꯗꯣꯡꯆꯥꯕ ꯄꯤꯗꯨꯅ ꯃꯄꯥꯟꯗꯒꯤ ꯆꯪꯁꯤꯜꯂꯛꯄ ꯃꯥꯏꯒ꯭ꯔꯦꯟꯠꯁꯤꯡ ꯊꯤꯡꯅꯕ ꯍꯣꯠꯅꯒꯗꯧꯔꯤ꯫ ꯕꯣꯔꯗꯔ ꯇꯨꯔꯤꯖꯝꯕꯨ ꯄ꯭ꯔꯃꯣꯠ ꯇꯧꯕ ꯑꯃꯁꯨꯡ ꯂꯣꯀꯦꯜ ꯑꯥꯔꯇꯤꯁꯟꯁꯤꯡꯕꯨ ꯁꯄꯣꯔꯠ ꯇꯧꯗꯨꯅ ꯄꯔ ꯀꯦꯄꯤꯇꯥ ꯏꯟꯀꯝ ꯍꯦꯟꯒꯠꯍꯟꯒꯗꯧꯔꯤ꯫ ꯁꯦꯀ꯭ꯌꯨꯔꯤꯇꯤ ꯑꯦꯟ ꯁꯔꯚꯤꯂꯦꯟꯁꯀꯤ ꯃꯇꯥꯡꯗ ꯕꯣꯔꯗꯔ ꯚꯤꯂꯦꯖꯁꯤꯡ ꯆꯥꯎꯈꯠꯍꯟꯗꯨꯅ ꯅꯦꯁꯅꯦꯜ ꯁꯦꯀ꯭ꯌꯨꯔꯤꯇꯤꯒꯤ ꯀꯝꯄꯣꯅꯦꯟꯠ ꯑꯃ ꯑꯣꯏꯅ ꯂꯧꯗꯨꯅ ꯑꯥꯏꯟꯅ ꯌꯥꯗꯕ ꯃꯑꯣꯡꯗ ꯆꯪꯁꯤꯜꯂꯛꯄ ꯑꯃꯁꯨꯡ ꯁꯦꯀ꯭ꯌꯨꯔ ꯏꯟꯗꯤꯌꯥ ꯑꯃ ꯁꯦꯝꯒꯗꯧꯔꯤ꯫ ꯐꯦꯖ 1ꯗ ꯑꯍꯥꯟꯕ ꯑꯣꯏꯅ ꯃꯅꯤꯄꯨꯔꯒꯤ ꯆꯥꯟꯗꯦꯜ, ꯎꯈ꯭ꯔꯨꯜ, ꯀꯥꯝꯖꯣꯡ, ꯇꯦꯡꯅꯧꯄꯜ ꯑꯃꯁꯨꯡ ꯐꯦꯔꯖꯣꯜ ꯗꯤꯁꯇ꯭ꯔꯤꯛꯁꯤꯡꯒꯤ ꯈꯨꯡꯒꯪ ꯈꯔ ꯈꯟꯈꯤ꯫ VVP2 ꯑꯁꯤꯅ ꯕꯣꯔꯗꯔ ꯕ꯭ꯂꯣꯛ ꯑꯃꯁꯨꯡ ꯈꯨꯡꯒꯪ ꯍꯦꯟꯅ ꯄꯥꯛ ꯆꯥꯎꯅ ꯌꯧꯍꯟꯗꯨꯅ ꯋꯦꯜꯐꯦꯌꯔ ꯁ꯭ꯀꯤꯝ ꯐꯪꯍꯟꯅꯕ ꯄꯥꯟꯗꯝ ꯊꯝꯂꯤ ꯍꯥꯏꯔꯤ꯫ ꯑꯁꯥꯝꯗ ꯄꯥꯡꯊꯣꯛꯈꯤꯕ ꯂꯣꯟꯆ ꯇꯧꯕꯒꯤ ꯊꯧꯔꯝ ꯑꯗꯨꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈꯤꯕꯗ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯕꯣꯔꯗꯔꯗ ꯂꯩꯔꯤꯕ ꯈꯨꯡꯒꯪꯁꯤꯡꯕꯨ ꯂꯥꯁ ꯚꯤꯂꯦꯖ ꯑꯣꯏꯅ ꯂꯧꯗ꯭ꯔꯦ, ꯃꯁꯤꯕꯨ ꯏꯟꯗꯤꯌꯥꯒꯤ ꯐꯥꯔꯁ ꯚꯤꯂꯦꯖ ꯑꯣꯏꯅ ꯂꯧꯔꯦ꯫ VVP2 ꯑꯁꯤꯅ ꯕꯣꯔꯗꯔ ꯕ꯭ꯂꯣꯛ 334ꯒꯤ ꯃꯅꯨꯡꯗ ꯂꯩꯕ ꯃꯅꯤꯄꯨꯔ ꯌꯥꯎꯅ ꯑꯁꯥꯝ, ꯑꯔꯨꯅꯥꯆꯜ ꯄ꯭ꯔꯗꯦꯁꯅꯆꯤꯡꯕ ꯁ꯭ꯇꯦꯠ 17ꯇ ꯐꯦꯁꯤꯂꯤꯇꯤꯁꯤꯡ ꯄꯤꯒꯅꯤ ꯍꯥꯏꯈꯤ꯫ USꯅ ꯏꯟꯗꯤꯌꯥꯗ ꯊꯝꯕ ꯇꯦꯔꯤꯐ ꯆꯥꯗ 18ꯗꯒꯤ ꯆꯥꯗ 10ꯗ ꯍꯟꯊꯈ꯭ꯔꯦ꯫ ꯌꯨꯅꯥꯏꯇꯦꯗ ꯁ꯭ꯇꯦꯠꯀꯤ ꯁꯨꯄ꯭ꯔꯤꯝ ꯀꯣꯔꯠꯅ ꯄꯤꯈꯤꯕ ꯋꯥꯌꯦꯡ ꯑꯃꯒꯤ ꯃꯇꯨꯡ ꯇꯥꯔꯛꯄꯗ US president Donald ꯇ꯭ꯔꯝꯞꯅ ꯏꯟꯗꯤꯌꯥꯗ ꯊꯝꯂꯝꯕ ꯇꯦꯔꯤꯐꯀꯤ ꯆꯥꯡ ꯆꯥꯗ 18ꯗꯒꯤ ꯑꯣꯏꯔꯝꯕꯗꯒꯤ ꯆꯥꯗ 10 ꯍꯟꯊꯔꯛꯍꯟꯈ꯭ꯔꯦ꯫ ꯐꯦꯕ꯭ꯔꯨꯋꯥꯔꯤ 24ꯗꯒꯤ ꯑꯅꯧꯕ ꯇꯦꯔꯤꯐ ꯑꯁꯤ ꯆꯠꯅꯕ ꯍꯧꯔꯒꯅꯤ꯫ International Emergency Economics Powers Actꯀꯤ ꯃꯇꯨꯡ ꯏꯟꯅ ꯄ꯭ꯔꯁꯤꯗꯦꯟꯠꯅ ꯇꯦꯔꯤꯐ ꯊꯝꯕ ꯉꯝꯗꯦ ꯍꯥꯏꯅ ꯁꯨꯄ꯭ꯔꯤꯝ ꯀꯣꯔꯠꯅ ꯋꯥꯌꯦꯜ ꯄꯤꯈ꯭ꯔꯕ ꯃꯇꯨꯡꯗ ꯑꯅꯧꯕ ꯊꯧꯔꯥꯡ ꯑꯁꯤ ꯂꯧꯈꯠꯂꯛꯄꯅꯤ꯫ ꯌꯨꯅꯤꯚꯔꯁꯦꯜ ꯆꯥꯡ ꯆꯥꯗ 10 ꯑꯣꯏꯍꯜꯂꯒꯅꯤ ꯍꯥꯏꯅ ꯄ꯭ꯔꯁꯤꯗꯦꯟꯠ ꯗꯣꯅꯥꯜꯗ ꯇ꯭ꯔꯝꯞꯅ ꯂꯥꯎꯊꯣꯛꯈꯤ꯫ ꯇ꯭ꯔꯝꯞꯅ ꯉꯁꯤ ꯄ꯭ꯔꯣꯀ꯭ꯂꯦꯃꯦꯁꯟ ꯑꯃ ꯈꯨꯌꯦꯛ ꯄꯤꯈꯤꯕꯒ ꯂꯣꯏꯅꯅ ꯃꯥꯂꯦꯝꯒꯤ ꯇꯣꯉꯥꯟ ꯇꯣꯉꯥꯟꯕ ꯂꯩꯕꯥꯛꯁꯤꯡꯒ ꯂꯂꯣꯟ ꯏꯇꯤꯛꯀꯤ ꯃꯇꯥꯡꯗ ꯂꯩꯅꯔꯤꯕ ꯃꯔꯤ ꯐꯒꯠꯍꯟꯅꯕꯒꯤ ꯊꯧꯔꯥꯡ ꯑꯃ ꯂꯧꯈꯠꯈꯤ꯫ ꯇ꯭ꯔꯦꯗ ꯑꯦꯛꯠ 1974ꯒꯤ ꯁꯦꯛꯁꯟ 122ꯒꯤ ꯃꯇꯨꯡ ꯏꯟꯅ US ꯄ꯭ꯔꯁꯤꯗꯦꯟꯠꯅ ꯂꯩꯕꯥꯛ ꯑꯃꯒꯤ ꯃꯊꯛꯇ ꯅꯨꯃꯤꯠ 150 ꯐꯥꯎꯕ ꯆꯥꯗ 15ꯒꯤ ꯆꯥꯡꯗ ꯇꯦꯝꯄꯔꯔꯤ ꯇꯦꯔꯤꯐ ꯊꯝꯕ ꯉꯝꯃꯤ꯫ ꯅꯨꯃꯤꯠ 15ꯅꯤ ꯍꯦꯟꯈ꯭ꯔꯕ ꯃꯇꯨꯡꯗꯗꯤ ꯇꯦꯔꯤꯐ ꯑꯗꯨ ꯃꯈꯥ ꯇꯥꯅ ꯆꯠꯅꯔꯔꯣꯏ ꯍꯥꯏꯔꯤ꯫ ꯁꯔꯣꯏ ꯈꯥꯡꯕ ꯊꯤꯡꯈ꯭ꯔꯦ꯫ ꯌꯥꯝꯅ ꯉꯜꯂꯤꯉꯩ ꯃꯇꯝꯗꯒꯤ ꯂꯥꯏꯒꯤ ꯊꯕꯛ ꯊꯧꯔꯝ ꯑꯃꯗ ꯆꯤꯠꯊ ꯅꯥꯟꯊ ꯌꯥꯎꯗꯅ ꯂꯥꯛꯈꯤꯕ ꯈꯨꯔꯥꯏ ꯑꯍꯣꯡꯄꯨꯡꯗ ꯉꯁꯤ ꯂꯝꯇꯥꯒꯤ ꯑꯍꯥꯟꯕꯒꯤ ꯁꯔꯣꯏ ꯈꯥꯡꯅꯅꯕ ꯈꯨꯔꯥꯏ ꯑꯍꯣꯡꯄꯨꯡ ꯃꯥꯏꯆꯧ ꯅꯤꯡꯁꯤꯡ ꯂꯨꯞꯅ ꯑꯊꯦꯟꯄꯣꯠꯀ ꯂꯣꯏꯅꯅ ꯂꯥꯛꯄꯗ ꯃꯐꯝ ꯑꯗꯨꯕꯨ ꯉꯥꯛ ꯁꯦꯟꯗꯨꯅ ꯂꯩꯔꯝꯕ ꯁꯦꯀ꯭ꯌꯨꯔꯤꯇꯤ ꯐꯣꯔꯁꯁꯤꯡꯅ ꯆꯪꯍꯟꯈꯤꯗ꯭ꯔꯦ꯫ ꯃꯗꯨꯅ ꯃꯔꯝ ꯑꯣꯏꯔꯒ ꯂꯝꯕꯤꯒꯤ ꯅꯥꯀꯜꯗ ꯑꯣꯏꯅ ꯁꯔꯣꯏ ꯈꯥꯡꯕꯒꯤ ꯊꯧꯔꯝ ꯄꯥꯡꯊꯣꯛꯈ꯭ꯔꯦ ꯍꯥꯏꯔꯤ꯫ ꯃꯊꯪ ꯆꯍꯤꯗ ꯅꯣꯅꯦꯗ ꯔꯦꯜ ꯂꯝꯕꯤ ꯌꯧꯔꯛꯀꯅꯤ, 2028ꯗ ꯏꯝꯐꯥꯜ ꯌꯧꯔꯛꯂꯒꯅꯤ, NFR꯫ ꯀꯨꯝꯖꯥ 2028ꯇꯒꯤ ꯃꯅꯤꯄꯨꯔꯒꯤ ꯀꯣꯅꯨꯡ ꯏꯝꯐꯥꯜꯁꯨ ꯏꯟꯗꯤꯌꯥꯒꯤ ꯔꯦꯜꯋꯦ ꯃꯦꯞꯇ ꯌꯥꯎꯔꯒꯅꯤ꯫ ꯍꯤꯔꯝ ꯑꯁꯤꯒ ꯃꯔꯤ ꯂꯩꯅꯅ ꯅꯣꯔꯊ ꯏꯁ꯭ꯠ ꯐ꯭ꯔꯟꯇꯤꯌꯔ ꯔꯦꯜꯋꯦꯅ ꯔꯦꯜ ꯂꯝꯕꯤ ꯁꯦꯝꯕꯒꯤ ꯊꯕꯛ ꯈꯣꯡꯖꯦꯜ ꯌꯥꯡꯅ ꯄꯥꯏꯈꯠꯂꯤ꯫ ꯅꯣꯔꯊ ꯏꯁ꯭ꯠ ꯔꯦꯜꯋꯦꯒꯤ ꯆꯤꯐ ꯑꯦꯗꯃꯤꯅꯤꯁꯇ꯭ꯔꯦꯇꯤꯚ ꯑꯣꯐꯤꯁꯔ ꯀꯟꯁꯇ꯭ꯔꯛꯁꯟ ꯕꯤꯕꯦꯛ ꯁꯛꯁꯦꯅꯥꯅ ꯐꯣꯡꯗꯣꯛꯈꯤꯕꯒꯤ ꯃꯇꯨꯡ ꯏꯟꯅ ꯀꯨꯝꯖꯥ 2028ꯇꯗꯤ ꯖꯤꯔꯤꯕꯥꯝꯗꯒꯤ ꯏꯝꯐꯥꯜ ꯐꯥꯎꯕ ꯔꯦꯜ ꯂꯝꯕꯤ ꯁꯦꯝꯕꯒꯤ ꯊꯕꯛ ꯃꯄꯨꯡ ꯐꯥꯅ ꯂꯣꯏꯁꯤꯟꯗꯨꯅ ꯏꯝꯐꯥꯜꯁꯨ ꯏꯟꯗꯤꯌꯥꯒꯤ ꯔꯦꯜꯋꯦ ꯃꯦꯞꯇ ꯌꯥꯎꯍꯟꯕ ꯉꯝꯂꯒꯅꯤ꯫ ꯏꯝꯐꯥꯜ ꯌꯧꯅ ꯔꯦꯜ ꯂꯝꯕꯤ ꯁꯦꯝꯕꯒꯤ ꯊꯕꯛ ꯀꯟꯅ ꯄꯥꯏꯈꯠꯄꯒ ꯂꯣꯏꯅꯅ ꯄꯥꯟꯗꯝ ꯐꯪꯅꯕ ꯍꯣꯠꯅꯔꯤ꯫ ꯖꯤꯔꯤꯕꯥꯝꯗꯒꯤ ꯏꯝꯐꯥꯜ ꯐꯥꯎꯕ ꯔꯦꯜ ꯂꯝꯕꯤ ꯁꯦꯝꯕ ꯂꯣꯏꯔꯕꯗꯤ ꯃꯅꯤꯄꯨꯔꯒꯤ ꯃꯤꯌꯥꯝꯅ ꯆꯠꯊꯣꯛ ꯆꯠꯁꯤꯟ ꯇꯧꯕ ꯑꯃꯁꯨꯡ ꯁ꯭ꯇꯦꯠ ꯑꯁꯤꯗ ꯄꯣꯠ ꯆꯩ ꯄꯨꯁꯤꯜꯂꯛꯄꯗ ꯆꯥꯎꯅ ꯈꯨꯗꯣꯡ ꯆꯥꯍꯟꯕꯒ ꯂꯣꯏꯅꯅ ꯁꯦꯟꯃꯤꯠꯂꯣꯟꯁꯨ ꯐꯒꯠꯍꯟꯕ ꯉꯝꯂꯒꯅꯤ꯫ ꯍꯧꯖꯤꯛꯃꯛꯀꯤ ꯑꯣꯏꯅ ꯃꯅꯤꯄꯨꯔꯗ ꯔꯦꯜ ꯂꯝꯕꯤ ꯁꯦꯝꯕꯒꯤ ꯊꯕꯛ ꯑꯁꯤ ꯅꯣꯅꯦ ꯗꯤꯁꯇ꯭ꯔꯤꯛꯀꯤ ꯈꯣꯡꯁꯥꯡ ꯐꯥꯎꯕ ꯃꯄꯨꯡ ꯐꯥꯅ ꯂꯣꯏꯁꯤꯜꯂꯤ꯫ ꯆꯍꯤ ꯑꯁꯤꯒꯤ ꯑꯦꯄ꯭ꯔꯤꯜ ꯅꯠꯇ꯭ꯔꯒ ꯃꯦ ꯊꯥ ꯐꯥꯎꯕꯒꯤ ꯃꯅꯨꯡꯗ ꯈꯣꯡꯁꯥꯡꯗꯒꯤ ꯑꯋꯥꯡꯈꯨꯜ ꯐꯥꯎꯕ ꯔꯦꯜ ꯂꯝꯕꯤ ꯁꯦꯝꯕꯒꯤ ꯊꯕꯛ ꯂꯣꯏꯁꯤꯟꯅꯕ ꯄꯥꯟꯗꯝ ꯊꯝꯂꯤ ꯍꯥꯏꯅ ꯐꯣꯡꯗꯣꯛꯈꯤ꯫ ꯄꯟꯕ ꯌꯥꯕꯗꯤ, ꯕꯥꯏꯔꯕꯤ ꯁꯥꯏꯔꯥꯝ ꯔꯦꯜ ꯄ꯭ꯔꯣꯖꯦꯛ ꯃꯄꯨꯡ ꯐꯥꯅ ꯂꯣꯏꯁꯤꯟꯈꯤꯕꯒ ꯂꯣꯏꯅꯅ ꯑꯥꯏꯖꯣꯜꯗꯒꯤ ꯇ꯭ꯔꯦꯟ ꯁꯔꯚꯤꯁ ꯇꯧꯕ ꯍꯧꯈ꯭ꯔꯕꯅꯤ꯫ ꯀꯤꯂꯣꯃꯤꯇꯔ 110.625 ꯁꯥꯡꯕ ꯖꯤꯔꯤꯕꯥꯝꯗꯒꯤ ꯏꯝꯐꯥꯜ ꯐꯥꯎꯕꯒꯤ ꯔꯦꯜ ꯂꯝꯕꯤ ꯁꯦꯝꯕꯒꯤ ꯊꯕꯛꯁꯨ ꯑꯊꯨꯕ ꯃꯇꯝꯗ ꯂꯣꯏꯁꯤꯟꯅꯕ ꯄꯥꯟꯗꯝ ꯈꯠꯄꯗ ꯆꯪꯕ ꯑꯄꯨꯟꯕ ꯁꯦꯟꯐꯝ ꯂꯨꯄꯥ ꯀ꯭ꯔꯣꯔ 14,322ꯅꯤ꯫ ꯔꯦꯜ ꯂꯝꯕꯤ ꯑꯁꯤꯒꯤ ꯄꯔꯤꯡꯗ ꯇꯅꯦꯜ 52, ꯃꯦꯖꯔ ꯕ꯭ꯔꯤꯖ 11 ꯑꯃꯁꯨꯡ ꯃꯥꯏꯅꯔ ꯕ꯭ꯔꯤꯖ 129 ꯂꯩ꯫ ꯀꯤꯂꯣꯃꯤꯇꯔ 55.36 ꯁꯥꯡꯕ ꯖꯤꯔꯤꯕꯥꯝꯗꯒꯤ ꯈꯣꯡꯁꯥꯡ ꯐꯥꯎꯕꯒꯤ ꯁꯔꯨꯛꯇ ꯇ꯭ꯔꯦꯟ ꯁꯔꯚꯤꯁ ꯇꯧꯕ ꯍꯧꯈꯤꯕꯒ ꯂꯣꯏꯅꯅ ꯆꯍꯤ ꯑꯁꯤꯒꯤ ꯃꯥꯔꯆ ꯊꯥ ꯐꯥꯎꯕꯗ ꯈꯣꯡꯁꯥꯡꯗꯒꯤ ꯑꯋꯥꯡꯈꯨꯜ ꯐꯥꯎꯕ ꯔꯦꯜ ꯂꯝꯕꯤ ꯁꯦꯝꯕ ꯂꯣꯏꯁꯤꯟꯒꯗꯧꯔꯤ꯫ ꯀꯤꯂꯣꯃꯤꯇꯔ 9.15 ꯁꯥꯡꯕ ꯑꯋꯥꯡꯈꯨꯜꯗꯒꯤ ꯅꯣꯅꯦ ꯐꯥꯎꯕ ꯑꯃꯁꯨꯡ ꯀꯨꯝꯖꯥ 2028ꯀꯤ ꯃꯥꯔꯆꯇꯅ ꯀꯤꯂꯣꯃꯤꯇꯔ 37.2 ꯁꯥꯡꯕ ꯅꯣꯅꯦꯗꯒꯤ ꯏꯝꯐꯥꯜ ꯐꯥꯎꯕ ꯔꯦꯜ ꯂꯝꯕꯤ ꯁꯦꯝꯕ ꯂꯣꯏꯁꯤꯟꯅꯕ ꯄꯥꯟꯗꯝ ꯊꯝꯂꯤ꯫ ꯔꯦꯜ ꯂꯝꯕꯤ ꯑꯁꯤ ꯁꯦꯝꯕ ꯂꯣꯏꯁꯤꯜꯂꯕꯗꯤ ꯁ꯭ꯇꯦꯠ ꯑꯁꯤꯗ ꯄꯨꯊꯣꯛꯄ ꯄꯣꯠꯂꯝ ꯀꯌꯥ ꯇꯣꯉꯥꯟ ꯇꯣꯉꯥꯟꯕ ꯁ꯭ꯇꯦꯠꯁꯤꯡꯗ ꯄꯨꯊꯣꯛ ꯄꯨꯁꯤꯟ ꯇꯧꯕꯗ ꯈꯨꯗꯣꯡꯆꯥꯍꯜꯂꯒꯅꯤ꯫ ꯇꯨꯔꯤꯖꯝ ꯁꯦꯛꯇꯔ ꯆꯥꯎꯈꯠꯍꯟꯕꯒ ꯂꯣꯏꯅꯅ ꯁ꯭ꯇꯦꯠꯀꯤ ꯁꯦꯟꯃꯤꯠꯂꯣꯟꯁꯨ ꯐꯒꯠꯍꯜꯂꯛꯂꯒꯅꯤ꯫ ꯆꯤꯡꯂꯝꯕꯤ ꯑꯣꯏꯕ ꯃꯔꯝꯅ ꯔꯦꯜ ꯂꯝꯕꯤ ꯑꯁꯤ ꯁꯦꯝꯒꯠ ꯁꯥꯒꯠꯄꯒꯤ ꯊꯕꯛ ꯄꯥꯏꯕꯗ ꯅꯣꯔꯊ ꯏꯁ꯭ꯠ ꯐ꯭ꯔꯟꯇꯤꯌꯔ ꯔꯦꯜꯋꯦꯅ ꯈꯨꯗꯣꯡꯆꯥꯗꯕ ꯃꯥꯌꯣꯛꯅꯗꯨꯅ ꯂꯥꯛꯈꯤ꯫